Lucky number is Housefull. Your lucky number is 4 series. ꯕꯥꯏ ꯕꯥꯏꯒꯤ ꯑꯉꯥꯡ ꯑꯍꯨꯝꯁꯤꯗ ꯒꯦꯝ ꯇꯧꯍꯟꯒꯦ꯫ ꯁꯦꯝꯕ ꯁꯥꯕ ꯍꯧꯔꯤ ꯀꯟꯅ꯫ ꯃꯔꯣꯏ ꯃꯄꯥꯡ ꯂꯩꯔꯨꯕ ꯂꯣꯏꯔꯦ꯫ ꯇꯤꯜꯍꯧ ꯁꯣꯏꯕ ꯍꯧꯈ꯭ꯔꯦ꯫ ꯁꯥ ꯀꯟꯅ ꯀꯛꯏ꯫ ꯁꯥ ꯁꯦꯝꯕ ꯍꯧꯔꯦ꯫ ꯁꯤꯗꯅ ꯑꯉꯥꯡꯒꯤ ꯁꯨꯞ ꯈꯔꯒ ꯑꯉꯧꯕ ꯈꯔꯒ ꯁꯦꯝꯕꯤꯔꯤꯌꯦ, ꯑꯉꯥꯡ ꯃꯆꯥꯉꯩꯒꯤ, ꯍꯥꯏꯗꯤ ꯃꯣꯔꯣꯛ ꯆꯥ ꯉꯝꯗꯕꯒꯤ꯫ ꯏꯕꯦꯝ, ꯁꯂꯥꯗ ꯁꯦꯝꯃꯤꯅꯦ꯫ ꯃꯣꯏꯔꯥꯡ ꯇꯨꯔꯦꯜ ꯌꯧꯒꯅꯤ ꯍꯨꯟꯒꯗꯨ꯫ ꯉꯥꯅꯨ ꯊꯣꯡꯕ꯫ ꯏꯟꯖꯥꯡ ꯉꯥꯏꯅꯔꯤ ꯃꯌꯥꯝꯁꯤ꯫ ꯊꯥꯡꯒ ꯅꯪꯗꯕꯤꯅꯤ꯫ ꯃꯣꯔꯣꯛ ꯃꯆꯨ ꯍꯥꯏꯕꯅꯤꯀꯣ꯫ ꯃꯆꯨ ꯑꯉꯥꯡꯕꯗꯣ꯫ ꯑꯋꯥ ꯐꯗꯤꯒꯣꯝꯗꯣ ꯄꯥꯝꯃꯗꯤ ꯂꯩꯔꯤꯀꯣ꯫ ꯇ꯭ꯔꯦꯟ ꯊꯧꯔꯤ ꯏꯆꯥꯅꯨꯄꯥꯅ꯫ ꯑꯍꯥꯎꯕ ꯆꯥꯕꯒꯤ ꯇꯦꯁ ꯇꯧꯅꯕ꯫ ꯑꯉꯥꯡ ꯆꯥꯛ ꯄꯤꯖꯔꯦ꯫ ꯂꯛꯁꯃꯤ, ꯂꯥꯎꯍꯦ꯫ ꯄ꯭ꯂꯦꯠ ꯆꯥꯎꯔꯦꯍꯦ꯫ ꯅꯠꯇꯗꯤ꯫ ꯌꯥꯔꯦ, ꯂꯣꯏꯁꯤꯅꯅꯦ꯫ ꯏꯟꯖꯥꯡꯁꯦ ꯃꯍꯤ ꯍꯥꯞꯄꯒꯤ ꯃꯁꯛꯅꯦ, ꯄ꯭ꯔꯨꯛ ꯄ꯭ꯔꯨꯛ ꯈꯤꯇꯪ ꯁꯧꯒꯠꯄ ꯍꯧꯔꯛꯑꯦ꯫ ꯃꯌꯥꯝ ꯃꯁꯛꯁꯦ ꯍꯥꯎꯗꯧ ꯃꯥꯟꯕ꯭ꯔꯥ ꯌꯦꯡꯉꯣ꯫ ꯇꯦꯁ ꯇꯧꯕꯗꯕꯨꯗꯤ ꯏꯟꯖꯥꯡꯁꯦ ꯃꯌꯥꯝ ꯍꯥꯎꯈ꯭ꯔꯦ꯫ ꯍꯣꯔꯦꯟ ꯉꯥꯅꯨꯗꯤ ꯃꯍꯤ ꯍꯥꯎꯕꯅꯤꯅ ꯈꯔ ꯌꯥꯝ ꯍꯥꯞꯍꯜꯂꯁꯦꯅ ꯍꯥꯞꯄꯦ꯫ ꯏꯟꯖꯥꯡꯁꯤꯕꯨꯗꯤ ꯁꯟꯇꯣꯁꯅ ꯊꯣꯡꯖꯕꯅꯦꯕꯀꯣ꯫ ꯑꯗꯣ ꯃꯌꯥꯝ ꯑꯩꯈꯣꯏꯅꯅꯦ, ꯑꯩꯈꯣꯏꯁꯨ ꯑꯝꯇ ꯈꯥꯕꯩꯁꯦ ꯑꯣꯠꯆꯍꯧꯒꯦꯅꯅꯦ ꯑꯣꯠꯂꯤꯅꯦꯕꯀꯣ꯫ ꯍꯥꯏꯕꯗꯤ ꯍꯣꯔꯦꯟ ꯍꯥꯎꯕꯗ ꯑꯩꯈꯣꯏꯁꯨ ꯊꯣꯡꯕ ꯌꯥꯎꯋꯦꯅꯅꯦ ꯍꯥꯏꯕ ꯌꯥꯅꯕꯒꯤꯗꯃꯛꯇ ꯈꯥꯕꯩ ꯑꯃꯃꯝ ꯑꯣꯠꯍꯧꯁꯦꯅ ꯑꯩꯈꯣꯏꯁꯨ ꯑꯣꯠꯍꯧꯔꯤꯕꯅꯦ꯫ ꯍꯥꯎꯗꯧ ꯃꯥꯟꯗ꯭ꯔꯥ ꯃꯌꯥꯝ ꯏꯟꯖꯥꯡꯁꯦ? ꯅꯨꯡꯉꯥꯏ ꯅꯨꯡꯉꯥꯏꯅ ꯕꯥꯏ ꯕꯥꯏꯁꯦ, ꯅꯨꯡꯉꯥꯏ ꯅꯨꯡꯉꯥꯏꯅ ꯑꯗꯨꯝ ꯕꯥꯏ ꯕꯥꯏꯁꯦ ꯄꯥꯡꯊꯣꯛꯃꯤꯟꯅꯔꯦ꯫ ꯃꯌꯥꯝꯁꯨ ꯅꯨꯡꯉꯥꯏ ꯅꯨꯡꯉꯥꯏꯅ ꯄꯥꯡꯊꯣꯛꯃꯤꯟꯅꯔꯝꯒꯅꯤ ꯈꯜꯂꯦ꯫ ꯑꯗꯣ ꯑꯅꯧꯕ ꯆꯍꯤꯅ ꯂꯥꯛꯄꯗ ꯃꯌꯥꯝ ꯅꯨꯡꯉꯥꯏ ꯌꯥꯏꯐꯕ, ꯁꯥꯟꯇꯤ ꯂꯩꯕ ꯑꯣꯏꯍꯜꯂꯁꯦ꯫ ꯑꯩꯅ ꯑꯍꯝ ꯑꯍꯝ ꯇꯧꯔꯤꯁꯦ ꯈꯅꯥꯎ ꯌꯥꯝ ꯅꯨꯡꯉꯥꯏꯇꯦꯕꯀꯣ, ꯑꯗꯨꯒꯤ ꯇꯧꯖꯕꯅꯦ꯫ ꯇꯥꯕꯗꯕꯨꯗꯤ ꯈꯔ ꯅꯨꯡꯉꯥꯏꯔꯝꯃꯔꯣꯏ ꯃꯌꯥꯝꯅ꯫ ꯑꯩꯈꯣꯏꯁꯦ ꯍꯧꯖꯤꯛ ꯏꯟꯖꯥꯡ ꯃꯍꯤꯁꯦ ꯉꯥꯏꯍꯥꯛ ꯋꯥꯠꯂꯤꯕꯅꯤꯅ ꯆꯥꯛꯇꯣ ꯈꯔ ꯇꯞꯅ ꯆꯥꯁꯦꯅ ꯑꯩꯈꯣꯏꯁꯦ ꯍꯥꯎꯁꯤ ꯍꯧꯔꯁꯦꯅ ꯍꯥꯏꯅꯩꯅꯦꯕꯀꯣ ꯃꯌꯥꯝ꯫ ꯑꯩꯅ ꯏꯁꯩ ꯊꯥꯕꯒꯤ ꯁꯥꯎꯟꯁꯦ ꯑꯣꯐ ꯊꯝꯕꯩ ꯋꯥꯔꯤꯅꯦꯕ꯫ ꯏꯟꯖꯥꯡꯁꯦ ꯃꯅꯤꯟꯒ ꯀꯃꯥꯏꯅ ꯇꯧꯒꯦ? ꯍꯥꯎꯁꯤ ꯍꯧꯗꯔꯁꯤ꯫ ꯍꯩꯇꯕꯈꯩ ꯌꯥꯎꯗ꯭ꯔꯗꯤ ꯑꯩꯈꯣꯏ ꯀꯃꯥꯏꯅ ꯊꯧꯗꯣꯏꯅꯣ? ꯑꯗꯨꯅꯦ ꯍꯥꯏꯁꯦ꯫ ꯔꯦꯗꯤ? ꯀꯅꯥ ꯁ꯭ꯀꯦꯟꯅꯔꯗꯅꯣ ꯊꯥꯖꯜꯂꯤ ꯄꯩꯁꯥꯗꯨꯕ? ꯃꯄꯥꯗꯣ ꯂꯩꯃꯤꯁꯅꯥ ꯌꯥꯎꯒꯦꯌꯦ꯫ ꯑꯥꯒꯤꯁꯦ ꯂꯧꯔꯦ꯫ ꯅꯪ ꯍꯩꯇ꯭ꯔꯣ? ꯄꯤꯔꯣ, ꯄꯤꯔꯣ, ꯑꯩ ꯃꯊꯪ ꯇꯤꯀꯦꯠ ꯀꯛꯅꯕ ꯄꯩꯁꯥ꯫ ꯃꯤꯅꯤꯠ 5, 10ꯗ꯫ ꯃꯀꯣꯛ ꯃꯊꯪꯁꯨ ꯑꯣꯟꯅꯔꯦ꯫ ꯈꯨꯜꯂꯣ꯫ ꯃꯥꯏ ꯃꯤꯡꯗꯤ ꯋꯤꯂꯤꯌꯝ ꯀꯧꯕ꯭ꯔꯥ? ꯋꯤꯂꯤꯌꯝ꯫ ꯇꯧꯒꯦ, ꯍꯥꯎꯁꯤ ꯍꯧꯔꯒꯦ꯫ ꯑꯗꯨꯅꯦ, ꯄꯔꯦꯡꯅꯤꯅꯦ ꯅꯪꯕꯣ꯫ ꯇꯧꯔꯤꯌꯥ? ꯀꯩꯗꯧꯔꯨꯒꯦ ꯍꯧꯖꯤꯛ? ꯅꯕꯤꯅꯤ꯫ ꯑꯗꯣ ꯑꯩ ꯅꯄꯥ ꯄꯥꯒꯤꯅꯤ꯫ First prize, second prize, third prize, quick 5 star, ꯂꯨꯄꯥ 30꯫ ꯄꯩꯁꯥ ꯈꯨꯌꯥꯝꯗꯣ꯫ ꯍꯥꯎꯁꯐꯨꯜ ꯂꯨꯄꯥ 50ꯅꯤꯀꯣ꯫ ꯄꯩꯁꯥ ꯈꯨꯌꯥꯝꯗꯣ꯫ ꯊꯥꯡꯒꯠꯂꯣ, ꯅꯤꯛꯎꯅꯦ, ꯀꯨꯆꯨ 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 ꯂꯥꯎꯅ꯫ ꯅꯤꯛꯎ꯫ 1, 2, 3, 4, 5 ꯑꯗꯨꯝ ꯌꯥꯀꯅꯤ꯫ First pickup, your lucky number is Houseful. Your lucky number is 4 series. ꯀꯩꯅꯣ? 4. 4 ꯍꯥꯏꯅ? 42. ꯇꯣ, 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 ꯌꯥꯎꯔꯦ, ꯇꯣ꯫ ꯇꯣ꯫ 4 ꯍꯥꯏꯅ 42, next time pickup. ꯅꯪ ꯊꯝꯃꯤꯗꯨꯕꯣ ꯅꯪ? ꯃꯊꯛꯇ ꯊꯝꯃꯣ ꯍꯥꯏ꯫ ꯑꯩꯗꯤ ꯃꯩ ꯉꯥꯛꯇꯅꯤꯅꯦ, ꯑꯩꯗꯤ ꯒꯥꯔꯤꯁꯦ ꯃꯈꯥ ꯊꯝꯒꯗꯕꯅꯤ꯫ After 42, next your lucky number, 2 series. 2 series. 2ꯗ ꯌꯦꯡꯉꯨ꯫ 2 and 6, 26. ꯍꯦ, 26 ꯍꯥꯏꯕ ꯅꯪꯅ 2ꯗ ꯈꯣꯠꯂꯨꯏꯗꯨꯅ ꯀꯩꯒꯤꯅꯣ? 2 and 6, 26. ꯀꯨꯟꯐꯥꯏ ꯂꯩꯕ꯭ꯔꯣ? ꯀꯨꯟꯐꯥꯏ ꯂꯩꯕ꯭ꯔꯣ? ꯂꯣꯏ ꯂꯩ, ꯂꯣꯏ ꯂꯩ꯫ ꯁꯤ ꯂꯣꯏ ꯂꯣꯏ ꯁꯤ ꯌꯥꯗꯦ꯫ After 26, next I pick up your lucky. Quick 5ꯀꯤ ꯆꯪꯈ꯭ꯔꯦ꯫ 2 6 26, correct. 3 5 35, correct. ꯃꯤ ꯀꯌꯥꯅꯣ ꯂꯩꯁꯦ? 4 3 43, correct. 7 0 70, correct. ꯑꯩꯈꯣꯏꯒꯤ ꯇꯤꯀꯦꯠꯁꯤꯗꯤ 8 1 81, correct. ꯂꯨꯄꯥ 3000 ꯐꯪꯈ꯭ꯔꯦ꯫ 2 series. 2 and 4, 24. So after 24, next I pick up your lucky number. 0 series. 0 series, 0 ending number. 1 and 9. 1 and? 1 5. Yes, 1 and 5, 15. After 15, next I pick up your lucky number. ꯈꯣꯠꯂꯦ ꯁꯤꯗꯤ ꯅꯠꯇ꯭ꯔꯣ? Go, go, go. ꯌꯥꯎꯃꯜ꯫ ꯑꯍꯨꯝ ꯈꯛꯇ ꯉꯥꯏꯔꯕꯣ? 4 series. ꯑꯩꯈꯣꯏꯗꯤ ꯌꯥꯎꯃꯜꯂꯛꯇ꯭ꯔꯗꯤ ꯑꯃ ꯂꯥꯛꯄꯗ ꯍꯔꯥꯎꯔꯤꯅꯤ ꯀꯩꯅꯣ꯫ 4 and? Yes, 4 and 7, 47. Yep. ꯌꯥꯎꯏ꯫ After single number 9, next I pick up your lucky number. Yes, 5 and 0, 50. ꯌꯥꯎꯗꯕ ꯑꯃ ꯂꯥꯛꯏ꯫ After 50, next I pick up 7. 2 and a motorcycle number 2 and 8, 28. Wow. Any complaint? Any complaint? No complaint. After 28. After 28, next I pick up your lucky number 4 series. 4 series. 4 and the 6. 5. 4 and a 6, 46. ꯑꯔꯦ, ꯔꯦ, ꯔꯦ꯫ Yes, yes, after 27, correct. Single number 2, correct. 4 7 47, correct. 5 6 56, correct. 7 2 72, correct. This ticket is correct. Correct. Santosh ꯐꯥꯎꯈ꯭ꯔꯦ꯫ ꯆꯠꯂꯦ, ꯆꯠꯂꯦ꯫ ꯁꯦꯀꯦꯟ ꯀꯨꯏꯐꯥꯏ ꯆꯠꯈ꯭ꯔ ꯃꯇꯨꯡꯗ ꯂꯩꯖꯔꯨ꯫ ꯆꯠꯈ꯭ꯔꯕ? ꯐꯥꯔꯁ ꯂꯥꯏꯟ ꯑꯣꯏꯅ ꯑꯄꯥꯝꯆꯥ ꯂꯣꯏ ꯆꯪꯈ꯭ꯔꯕ ꯌꯥꯗ꯭ꯔꯦꯗ꯫ ꯑꯩꯈꯣꯏꯅ ꯉꯥꯏꯔꯤꯁꯦ꯫ ꯍꯥꯎꯁꯐꯨꯜꯒꯤ ꯑꯁꯥꯁꯨ ꯂꯩꯇꯦ꯫ ꯍꯣꯏ, ꯁ꯭ꯇꯥꯔꯒꯤ ꯑꯁꯥꯁꯨ ꯂꯩꯇꯦ꯫ ꯑꯁꯥ ꯑꯝꯇ ꯂꯩꯇ꯭ꯔꯦ ꯑꯩꯈꯣꯏꯗꯤ꯫ ꯃꯣꯏ ꯁ꯭ꯇꯥꯔꯁꯦ꯫ ꯑꯩꯅ ꯆꯥꯛꯁꯤꯕꯨ ꯍꯧꯔꯦ ꯑꯩꯈꯣꯏ꯫ ꯍꯥ? ꯃꯆꯨꯁꯦ ꯐꯖꯩꯍꯦ꯫ ꯀꯥꯏꯅꯈꯤꯕ ꯌꯥꯏ ꯊꯋꯥꯏ ꯍꯛꯆꯥꯡ ꯍꯤꯡꯃꯤꯟꯅꯔꯤꯉꯩ ꯅꯨꯡꯁꯤꯅꯕꯨ ꯁꯣꯏꯔꯣꯏ ꯅꯣꯡꯃꯗꯤ ꯆꯠꯈꯤꯒꯅꯤ ꯁꯪꯁꯥꯔꯁꯤꯗꯒꯤ ꯂꯥꯏꯔꯝꯂꯦꯟꯗ ꯀꯥꯏꯅꯈꯤꯕ ꯌꯥꯏ꯫ ꯁꯦꯀꯦꯟꯗꯤ ꯆꯠꯇ꯭ꯔꯦ ꯑꯩꯉꯣꯟꯗ꯫ ꯇꯦꯛ ꯇꯦꯛ ꯋꯥꯟ ꯇꯧꯅꯦ ꯅꯣꯏꯁꯨ꯫ ꯍꯣꯏ꯫ ꯇꯦꯛ ꯇꯦꯛ ꯋꯥꯟ, ꯇꯦꯛ ꯇꯦꯛ ꯇꯨ ꯇꯧꯁꯜꯂꯨꯅꯦ꯫ 41, 42, 43, 44, 45, 46, 47, 48, 49, 50, 51, 52, 54, 55, ꯂꯥꯎꯔꯝꯗꯥꯏꯒꯤ꯫ 6, 7, 58. Happy New Year, Happy New Year, Happy New Year. Happy New Year. Happy New Year, Happy New Year. Happy New Year, Happy New Year. Happy New Year ꯍꯥꯏꯖꯜꯂꯣ ꯂꯣꯏꯅ꯫ Happy New Year, ꯃꯆꯥꯊꯣꯏ꯫ ꯏꯆꯥ ꯆꯍꯤ ꯍꯥꯞꯄꯜꯂꯦ꯫ ꯃꯃꯥꯁꯨ ꯆꯍꯤ ꯍꯥꯞꯄꯜꯂꯦ꯫ Happy New Year. ꯏꯆꯥ ꯇꯨꯝꯖꯅꯤꯡꯗꯦ, Happy New Year ꯍꯥꯏꯒꯦ꯫ ꯃꯃꯥꯅ ꯇꯨꯝꯍꯟꯒꯦ ꯇꯧꯕ꯫ ꯃꯌꯥꯝ, Happy New Yearꯒꯤ ꯆꯥꯛ ꯆꯥꯅꯔꯤ꯫ ꯑꯗꯨꯗꯤ ꯃꯌꯥꯝ, ꯚꯤꯗꯤꯑꯣꯁꯦ ꯁ꯭ꯋꯥꯏꯗ ꯂꯣꯏꯁꯤꯜꯂꯒꯦ꯫ ꯁꯤ ꯅꯨꯄꯤꯒꯤ꯫ Happy New Year.